ꯊꯪꯒꯥꯜ ꯀꯩꯊꯦꯜꯗꯁꯨ ꯂꯝ ꯈꯣꯞꯆꯤꯟꯕꯁꯤꯡꯒꯤ ꯃꯥꯌꯣꯛꯇ ꯎꯀꯥꯏ ꯇꯛꯊꯕ ꯍꯧꯈ꯭ꯔꯦ꯫ ꯑꯩꯈꯣꯏꯒꯤ ꯏꯝꯐꯥꯜ ꯋꯦꯁ ꯗꯤꯄ꯭ꯌꯨꯇꯤ ꯀꯃꯤꯁꯅꯔꯅ ꯊꯥ ꯑꯁꯤꯒꯤ 4ꯗ ꯊꯣꯛꯈꯤꯕ ꯑꯣꯔꯗꯔ ꯑꯃꯗ ꯗꯤꯁꯇ꯭ꯔꯤꯛ ꯑꯁꯤꯒꯤ ꯃꯔꯨꯑꯣꯏꯕ ꯂꯝꯕꯤ ꯑꯃꯁꯨꯡ ꯄꯕ꯭ꯂꯤꯛ ꯄ꯭ꯂꯦꯁꯁꯤꯡꯕꯨ ꯈꯣꯞꯆꯤꯟꯗꯨꯅ ꯄꯣꯠ ꯆꯩ ꯄꯩꯁꯤꯟꯕ, ꯗꯨꯀꯥꯟ ꯁꯥꯖꯤꯟꯕ ꯑꯃꯗꯤ ꯍꯣꯇꯦꯜ ꯐꯝꯖꯤꯟꯕꯅꯆꯤꯡꯕꯁꯤꯡ ꯑꯁꯤ ꯌꯥꯎꯅ ꯌꯨꯝ ꯁꯥꯕꯗ ꯍꯦꯟꯖꯤꯟꯅ ꯁꯥꯖꯤꯜꯂꯛꯄꯁꯤꯡ ꯊꯥ ꯑꯁꯤꯒꯤ 11 ꯐꯥꯎꯕꯒꯤ ꯃꯅꯨꯡꯗ ꯃꯁꯥ ꯃꯁꯥꯅ ꯈꯪꯅ ꯂꯧꯊꯣꯛꯅꯅꯕ ꯈꯪꯍꯟꯈ꯭ꯔꯕꯁꯨ, ꯑꯣꯔꯗꯔ ꯑꯁꯤꯕꯨ ꯊꯕꯛꯇ ꯑꯣꯟꯊꯣꯔꯛꯇꯕꯁꯤꯡꯒꯤ ꯃꯊꯛꯇ DC ꯃꯁꯥꯃꯛꯅ ꯂꯨꯆꯤꯡꯗꯨꯅ ꯀꯩꯁꯥꯝꯄꯥꯠ ꯖꯪꯁꯟꯗꯒꯤ ꯃꯥꯂꯣꯝ, ꯃꯣꯏꯔꯥꯡꯈꯣꯝꯗꯒꯤ ꯀꯥꯟꯆꯤꯄꯨꯔ ꯐꯥꯎꯕꯅꯆꯤꯡꯕ ꯑꯦꯟꯀ꯭ꯔꯣꯆꯔꯁꯤꯡꯕꯨ ꯇꯛꯊꯣꯛꯄꯒꯤ ꯏꯚꯤꯛꯁꯟ ꯆꯠꯊꯔꯛꯈ꯭ꯔꯕ ꯃꯇꯨꯡꯗ, ꯉꯁꯤ ꯊꯪꯒꯥꯜ ꯀꯩꯊꯦꯜ ꯑꯃꯁꯨꯡ ꯃꯁꯤꯒꯤ ꯑꯀꯣꯏꯕꯗꯁꯨ ꯂꯣꯒꯤ ꯋꯥꯡꯃꯗ ꯑꯦꯟꯀ꯭ꯔꯣꯆ ꯇꯧꯁꯤꯜꯂꯛꯄꯒꯤ ꯃꯊꯛꯇ ꯎꯀꯥꯏ ꯇꯛꯊꯕ ꯍꯧꯈ꯭ꯔꯦ꯫ ꯑꯣꯖꯥꯒꯤ ꯋꯥꯐꯝ ꯇꯦꯟꯇꯛꯅ ꯊꯝꯕꯤꯌꯨ꯫ ꯈꯤꯇꯪꯗꯤ ꯅꯨꯡꯉꯥꯏꯕ ꯑꯃꯗꯤ ꯌꯥꯎꯋꯦ꯫ ꯑꯩ ꯉꯁꯥꯏ ꯅꯨꯡꯉꯥꯏꯇꯕ ꯉꯥꯛꯇꯅꯤ ꯍꯥꯏꯗꯨꯀꯣ, ꯑꯗꯨꯝꯗꯤ ꯈꯤꯇꯪ ꯅꯨꯡꯉꯥꯏꯕ ꯃꯥꯜꯂꯤ꯫ ꯂꯝ ꯈꯣꯞꯆꯤꯟꯕ ꯀꯣ, ꯑꯗꯨ ꯇꯛꯊꯣꯛꯄ ꯍꯥꯏꯕꯀꯣ, ꯁꯤꯁꯨ ꯌꯥꯝ ꯇꯧꯔ ꯇꯧ ꯂꯥꯛꯄꯅꯤ꯫ ꯃꯄꯨꯡ ꯑꯣꯏꯕ ꯃꯦ 3ꯒꯤ ꯂꯥꯛꯏꯕ ꯋꯥꯊꯣꯛꯁꯤꯁꯨ ꯈꯣꯞꯆꯤꯟꯕ ꯃꯌꯥꯝ ꯇꯛꯊꯣꯛꯎꯕꯒꯤ ꯋꯥꯔꯤꯅꯤꯀꯣ꯫ ꯑꯗꯨꯅ ꯔꯤꯖꯥꯔꯚ ꯐꯣꯔꯦꯁ ꯍꯥꯏꯗꯅ ꯃꯤꯒꯤ, ꯀꯩꯅꯣꯒꯤ ꯀꯣꯟꯁꯇꯤꯇ꯭ꯌꯨꯁꯟꯒꯤ ꯃꯈꯥꯗ, ꯚꯥꯔꯠꯀꯤ ꯂꯩꯔꯤꯕ ꯑꯥꯏꯟ, then ꯃꯅꯤꯄꯨꯔꯒꯤ ꯑꯥꯏꯟꯒꯤ ꯃꯈꯥꯗ reserve forest, protected forest and unreserved forestꯀꯤ ꯂꯩꯔꯤꯕ ꯎꯃꯪꯁꯤ ꯀꯟꯗ ꯌꯥꯄꯣꯟꯇꯦ꯫ ꯎꯃꯪꯁꯤ ꯂꯪꯁ ꯑꯣꯐ ꯍ꯭ꯌꯨꯃꯦꯟ ꯕꯤꯡ ꯀꯣ, ꯁꯤꯚꯤꯂꯥꯏꯖꯦꯁꯟꯅꯤ ꯍꯥꯏꯔꯤꯕꯅꯤ꯫ ꯑꯗꯨꯅ ꯁꯤꯒꯤ ꯃꯌꯥꯝꯁꯤ ꯀꯟꯅꯕ ꯍꯣꯠꯅ, ꯃꯁꯤꯒꯤ ꯏꯚꯤꯛꯁꯟ ꯇꯧꯔꯨꯕꯗꯒꯤꯀꯣ, ꯑꯗꯒꯤ ꯑꯃꯨꯛ ꯃꯁꯤ ꯀꯣꯛꯊꯣꯛꯑꯒ ꯗꯤꯐꯣꯔꯦꯁꯇꯦꯁꯟ ꯇꯧꯔ ꯄꯣꯄꯤ ꯊꯥꯖꯤꯜꯂꯨꯕꯗꯒꯤ ꯄꯣꯄꯤꯁꯦ ꯌꯥꯝꯅ ꯑꯗꯨꯛꯀꯤ ꯃꯇꯤꯛ ꯐꯠꯇꯕꯀꯣ꯫ ꯑꯩꯈꯣꯏ ꯑꯣꯄꯤꯌꯝ ꯋꯥꯔ ꯆꯥꯏꯅꯥꯗꯒ ꯊꯣꯛꯈ꯭ꯔꯤꯅꯦ꯫ ꯃꯅꯤꯄꯨꯔꯗꯁꯨ 1975ꯀꯤ ꯃꯇꯝꯗ ꯅꯤꯁꯥ ꯃꯌꯥꯝ ꯆꯥꯁꯤꯜꯂꯛꯄꯗꯒꯤ ꯅꯤꯁꯥꯕꯟꯗꯤ ꯏꯍꯧ ꯑꯣꯏꯅ ꯊꯣꯛꯂꯛꯈ꯭ꯔꯤꯅꯤꯀꯣ꯫ ꯁꯤꯒꯨꯝꯕ ꯒꯣꯜꯗꯟ ꯇ꯭ꯔꯥꯏꯡꯒꯜꯗꯒꯤ ꯁꯨꯝ ꯇꯧꯁꯜꯂꯛꯑꯀꯥꯟꯗ ꯂꯥꯛꯈꯤꯕ ꯏꯝꯄꯦꯛ ꯃꯌꯥꯝꯗꯨ ꯀꯟꯅꯕ ꯍꯣꯠꯅꯔꯨꯕꯀꯣ꯫ ꯑꯁꯦꯡꯕꯒꯤꯗꯤ ꯀꯩꯅꯣ, ꯀꯨꯀꯤ ꯆꯤꯟ ꯈꯛꯇꯒꯤ ꯑꯣꯏꯕ ꯃꯐꯝꯗ ꯇꯛꯈꯥꯏꯕꯗꯒꯤ ꯃꯩꯇꯩ ꯚꯦꯂꯤꯒꯤ ꯇꯛꯈꯥꯏꯕꯅ ꯍꯦꯟꯅ ꯌꯥꯝꯈꯤꯕꯅꯤꯀꯣ꯫ ꯀꯩꯅꯣ, ꯑꯦꯔꯤꯌꯥ ꯃꯐꯝꯒꯁꯦ꯫ ꯑꯗꯨꯅ ꯁꯤꯒꯨꯝꯕ ꯃꯌꯥꯝꯒꯤ ꯍꯧꯔꯛꯐꯝ ꯑꯁꯤꯗ ꯇꯛꯈꯥꯏꯗꯕ ꯌꯥꯗꯕꯅꯦ ꯃꯤ꯫ ꯑꯩꯈꯣꯏ ꯁꯤ ꯄ꯭ꯂꯥꯟ ꯁꯤꯇꯤ ꯑꯃꯗꯁꯨ ꯍꯤꯡꯕ ꯉꯝꯍꯧꯗ꯭ꯔꯦ, ꯏꯝꯐꯥꯜ ꯁꯤꯇꯤꯁꯨ ꯄ꯭ꯂꯥꯟ ꯇꯧꯕ ꯉꯝꯍꯧꯗ꯭ꯔꯦ꯫ ꯑꯩꯈꯣꯏꯒꯤ ꯃꯁꯤ ꯍꯤꯡꯗꯣꯏꯗꯤ ꯑꯩꯈꯣꯏꯒꯤ ꯃꯤꯔꯣꯟꯁꯤ ꯈꯛꯇꯪ ꯍꯤꯡꯉꯒ ꯃꯥꯂꯦꯝꯁꯤ ꯂꯣꯏꯁꯤꯟꯒꯅꯤ ꯍꯥꯏꯕ ꯅꯠꯇꯦꯕ꯫ ꯑꯩꯈꯣꯏꯒꯤ ꯂꯥꯛꯀꯗꯧꯔꯤꯕ ꯃꯤꯔꯣꯟ ꯀꯌꯥ ꯀꯌꯥ ꯇꯨꯡꯗ ꯂꯥꯛꯀꯗꯧꯔꯤ, ꯏꯄꯥ ꯏꯄꯨ ꯃꯌꯥꯝ ꯍꯧꯈ꯭ꯔꯦ꯫ ꯃꯗꯨꯒꯤ ꯌꯦꯡꯉꯀꯥꯟꯗ ꯑꯩꯈꯣꯏꯅ ꯉꯁꯤ ꯍꯤꯡꯒꯗꯧꯔꯤꯅꯤ ꯍꯥꯏꯕꯅꯤꯗ꯫ ꯑꯗꯨꯕꯨ ꯑꯩꯈꯣꯏꯅ sustainable economy and sustainable development ꯍꯥꯏꯗꯅ ꯋꯥꯔꯜꯒꯤꯗꯤ ꯀꯩꯅꯣ, UNꯒꯤ ꯗꯤꯕꯂꯞꯃꯦꯟ ꯒꯣꯜꯒꯤ ꯃꯅꯨꯡ ꯆꯜꯂꯒ ꯑꯩꯈꯣꯏꯅ ꯃꯁꯤ ꯋꯥꯈꯜ ꯈꯟꯅꯔꯤꯕꯅꯦꯕ, ꯃꯤꯑꯣꯏꯕꯒꯤ ꯁꯤꯚꯤꯂꯥꯏꯖꯦꯁꯟꯁꯦ꯫ ꯑꯗꯨꯅ then years to come, generations to come, ꯑꯩꯈꯣꯏꯅ ꯉꯁꯤ ꯍꯤꯡꯉꯤꯕ ꯏꯟꯚꯥꯏꯔꯣꯟꯃꯦꯟ ꯅꯠꯇ꯭ꯔꯒ ꯀꯩꯅꯣ ꯃꯌꯥꯝꯁꯦ ꯑꯩꯈꯣꯏꯅ ꯏꯆꯥ ꯏꯁꯨꯗ ꯁꯤꯟꯅꯔꯝꯕꯗ ꯃꯈꯣꯏꯗ ꯄꯤꯒꯗꯧꯕ ꯉꯥꯛꯇ ꯅꯠꯇꯦꯕ꯫ ꯃꯣꯏꯗꯒꯤ ꯑꯩꯈꯣꯏꯅ ꯄꯨꯔꯒ ꯁꯤꯖꯤꯟꯅꯕꯅꯤꯒ ꯍꯥꯏꯁꯦ ꯈꯪꯒꯗꯧꯅꯦꯕ꯫ ꯍꯥꯏꯗꯤ ꯃꯤꯔꯣꯟ ꯀꯌꯥ ꯀꯌꯥ ꯂꯥꯛꯀꯗꯧꯕꯗꯨꯅ ꯁꯤꯖꯤꯟꯅꯒꯗꯕꯗꯨ ꯉꯁꯤ ꯑꯩꯅ ꯂꯣꯏꯅ ꯁꯤꯖꯤꯟꯅꯊꯣꯛꯑꯗꯤ, ꯃꯤꯔꯣꯟꯁꯤꯡ ꯑꯗꯨꯗꯒꯤ ꯑꯩꯈꯣꯏꯅ ꯃꯣꯏꯒꯤ ꯍꯛꯁꯤꯡ ꯃꯠꯄ ꯇꯥꯔꯤꯕ ꯅꯦꯕꯀꯣ꯫ ꯑꯗꯨꯅꯅꯤ ꯀꯥ ꯍꯦꯟꯅ ꯃꯔꯝ ꯆꯥꯗꯅ ꯄꯣꯠꯊꯣꯛ ꯈꯔ ꯄꯨꯊꯣꯛꯅꯕ ꯍꯥꯔ ꯀꯥ ꯍꯦꯟꯅ ꯆꯥꯏꯁꯤꯟꯒꯨꯝꯁꯤ ꯍꯥꯏꯕ꯫ ꯑꯗꯨ ꯃꯗꯨꯅ ꯑꯩꯒꯤ ꯆꯥꯊꯣꯛꯇꯨ ꯃꯇꯝ ꯈꯔ ꯇꯧꯔꯒꯁꯨ ꯂꯩꯍꯥꯎꯗꯨ ꯃꯥꯡꯉꯀꯥꯟꯗ ꯖꯦꯅꯦꯔꯦꯁꯟ ꯀꯌꯥꯒꯤ ꯂꯩꯍꯥꯎ ꯃꯥꯡꯍꯟꯗꯣꯏꯅꯤꯅ꯫ ꯁꯨꯃꯥꯏꯅ ꯇꯧꯗꯅ ꯉꯁꯤꯒꯤ ꯏꯟꯚꯥꯏꯔꯣꯟꯃꯦꯟ, ꯎꯃꯪ ꯋꯥꯃꯪ ꯃꯌꯥꯝꯁꯤꯡ ꯑꯁꯦ ꯈꯥꯏ ꯈꯥꯏꯗꯅ ꯈꯖꯤꯛ ꯈꯖꯤꯛ ꯑꯩꯈꯣꯏꯒꯤ ꯂꯧꯐꯝ ꯊꯣꯛꯄꯗꯣ ꯆꯞ ꯆꯥꯅ ꯂꯧꯔꯀꯥꯟꯗ ꯇꯨꯡꯒꯤ ꯃꯤꯔꯣꯟ ꯂꯥꯛꯀꯗꯧꯔꯤꯕ ꯀꯌꯥꯒꯤꯗꯃꯛꯇ ꯐꯖꯅ ꯊꯝꯕꯤꯔꯝꯕ, ꯃꯣꯏꯒꯤ ꯁꯔꯨꯛ ꯈꯥꯏꯔꯒ ꯊꯝꯕꯤꯔꯝꯕꯗꯣ, ꯑꯗꯨꯕꯨꯅꯦꯕ ꯁꯁꯇꯦꯅꯦꯕꯜ ꯗꯤꯕꯂꯞꯃꯦꯟ ꯅꯠꯇ꯭ꯔꯒ ꯁꯁꯇꯦꯅꯦꯕꯜ ꯏꯀꯅꯃꯤꯅ ꯑꯩꯈꯣꯏꯅ ꯍꯥꯏꯔꯤꯁꯦ꯫ ꯃꯗꯨ ꯁꯤ ꯑꯩ ꯀꯣꯏꯅ ꯂꯥꯛꯏꯁꯦ ꯑꯇꯩ ꯀꯩꯁꯨ ꯅꯠꯇꯦ꯫ ꯁꯤꯒꯤ ꯋꯥꯈꯜꯂꯣꯟꯁꯤꯅ ꯕꯦꯛꯒ꯭ꯔꯥꯎꯟ ꯑꯣꯏꯔꯀꯥꯟꯗ ꯑꯩꯈꯣꯏꯅ ꯇꯧꯕꯗ, ꯃꯃꯥꯡꯗꯁꯨ ꯑꯩꯈꯣꯏ ꯅꯩꯅꯈ꯭ꯔꯦ, ꯑꯩꯈꯣꯏꯒꯤ ꯄ꯭ꯔꯣꯐꯦꯁꯅꯦꯜ ꯏꯊꯤꯛꯁ, ꯗꯣꯛꯇꯔꯅ ꯀꯔꯤ ꯇꯧꯒꯗꯕ, ꯏꯟꯖꯤꯅꯤꯌꯥꯔꯅ ꯀꯔꯤ ꯇꯧꯒꯗꯕ, ꯑꯗꯒꯤ ꯁꯤꯐꯥꯏꯅ ꯀꯔꯤ ꯇꯧ, ꯄꯨꯂꯤꯁꯅ ꯀꯔꯤꯗꯅ, ꯑꯥꯔꯃꯤꯅ ꯀꯔꯤ ꯇꯧꯒꯗꯕ, ꯑꯗꯒꯤ CSOꯅ ꯀꯔꯤ ꯇꯧꯒꯗꯕ, ꯃꯌꯥꯝ ꯑꯃ ꯑꯣꯔꯒꯅꯥꯏꯖꯦꯁꯟꯁꯤꯡꯅ ꯀꯔꯤ ꯇꯧꯒꯗꯕ, ꯏꯟꯗꯤꯕꯤꯖꯨꯋꯦꯜꯁꯤꯡꯅ ꯀꯔꯤ ꯇꯧꯒꯗꯕ ꯍꯥꯏꯕ ꯃꯌꯥꯝꯁꯤꯡ ꯑꯁꯦ ꯑꯩꯅ ꯑꯩꯒꯤ ꯑꯣꯏꯅ ꯂꯩꯖꯔꯤꯕ ꯄꯣꯠꯁꯛ ꯑꯗꯨꯒꯤ ꯄꯣꯠ ꯑꯃꯈꯛ ꯑꯩꯒꯤ ꯄ꯭ꯔꯣꯐꯦꯁꯟꯗ ꯏꯊꯤꯛꯁꯇꯨ ꯂꯩꯔꯀꯥꯟꯗ, ꯁꯦ, ꯗꯣꯛꯇꯔ ꯑꯃꯅ ꯃꯥꯒꯤ ꯑꯣꯏꯕ ꯗꯣꯛꯇꯔ ꯑꯃ ꯑꯣꯏꯕꯒꯤ ꯄ꯭ꯔꯣꯐꯦꯁꯟꯗꯨꯗꯒꯤ ꯃꯥꯒꯤ ꯂꯤꯚꯂꯤꯍꯨꯗ ꯑꯥꯔꯅꯤꯡꯗꯨ ꯇꯥꯜꯂ ꯃꯇꯨꯡꯗ, ꯃꯗꯨꯅ ꯁꯣꯁꯥꯏꯇꯤꯗ ꯀꯟꯇ꯭ꯔꯤ, ꯍꯥꯏꯗꯤ ꯂꯣꯏꯅꯔꯤꯕ ꯄ꯭ꯔꯣꯐꯦꯁꯟ ꯃꯌꯥꯝ ꯂꯩꯔꯤꯕ ꯍꯤꯡꯉꯤꯕ ꯃꯌꯥꯝꯁꯦ ꯃꯦꯟꯂꯤ ꯁꯣꯁꯤꯌꯦꯜ ꯑꯦꯅꯤꯃꯦꯜ ꯍꯥꯏꯔꯤꯅꯦꯕ꯫ ꯃꯥꯅ ꯍꯤꯡꯉꯤꯕ ꯁ꯭ꯇꯦꯇꯁ, ꯃꯥꯒꯤ ꯑꯣꯏꯕ ꯀꯩꯅꯣꯒꯤ ꯇꯉꯥꯏ ꯐꯗꯕ ꯑꯗꯨ ꯐꯪꯉꯕ ꯃꯇꯨꯡꯗ ꯑꯇꯩꯗꯤ ꯈꯨꯟꯅꯥꯏꯒꯤꯅꯦꯕ꯫ ꯂꯅꯥꯏ ꯑꯃꯁꯨꯡ ꯈꯨꯟꯅꯥꯏ ꯀꯥꯏꯅ ꯂꯥꯏꯔꯤꯛꯀꯁꯨ ꯂꯩꯗꯅ꯫ ꯃꯥꯅꯤ꯫ ꯑꯗꯨ ꯂꯅꯥꯏ ꯑꯃꯁꯨꯡ ꯈꯨꯟꯅꯥꯏꯒꯤ ꯄꯣꯠꯁꯦ ꯌꯥꯝ ꯀ꯭ꯂꯤꯌꯥꯔ ꯑꯣꯏꯒꯗꯕꯅꯦ ꯑꯩꯈꯣꯏꯅ ꯍꯤꯡꯕ ꯃꯇꯝꯗ꯫ ꯑꯗꯨꯅ ꯐꯥꯔꯁ ꯑꯩꯈꯣꯏꯅ ꯑꯩꯒꯤ ꯗꯨꯀꯥꯟ ꯕꯤꯖꯤꯅꯦꯁ ꯇꯧꯕ ꯃꯇꯝꯗ ꯑꯩꯅ ꯑꯩꯒꯤ ꯖꯒꯥ ꯑꯁꯦꯡꯕꯗꯨꯗ ꯇꯧꯗꯗꯅ ꯄꯕ꯭ꯂꯤꯛꯀꯤ ꯖꯒꯥ ꯐꯨꯠꯄꯥꯠꯇ ꯄꯣꯠ ꯊꯝꯖꯤꯟꯒꯅꯤ, ꯂꯦꯡꯖꯤꯟꯒꯅꯤ ꯍꯥꯏꯕꯁꯤ ꯈꯖꯤꯛ ꯈꯖꯤꯛ, ꯈꯖꯤꯛ ꯈꯖꯤꯛ ꯇꯧꯕ ꯃꯇꯝꯗ, ꯍꯦꯛ ꯆꯠꯄ ꯃꯇꯝꯗ ꯐꯨꯠꯄꯥꯠ ꯍꯥꯏꯁꯤꯕꯨ ꯀꯗꯥꯏꯗꯕꯨ ꯂꯩꯒꯦꯅꯦ? ꯄꯥꯎꯅꯥ ꯕꯖꯥꯔ, ꯊꯪꯒꯥꯜ ꯕꯖꯥꯔ, ꯌꯦꯡꯉꯣ, ꯁꯣꯝꯗꯒ ꯂꯩꯔꯤꯕ ꯀꯩꯊꯦꯜꯒꯤ ꯀꯔꯤꯒꯤ ꯂꯩꯔꯤꯕ ꯃꯐꯝ, ꯑꯗꯒꯤ ꯁꯤ ꯍꯥꯏꯊꯔꯛꯄ ꯃꯇꯝꯗ ꯍꯥꯏꯔꯤꯗꯨꯅꯤ ꯉꯁꯥꯏꯒꯤ ꯀꯥꯔꯗꯤ ꯂꯣꯏ, ꯀꯥꯔ ꯄꯥꯔꯀꯤꯡꯒꯤ ꯊꯝꯗꯦ꯫ ꯑꯗꯨꯅ ꯃꯌꯥꯝꯒꯤ ꯑꯣꯏꯔꯤꯕ ꯀꯃꯟ ꯑꯣꯏꯔꯤꯕ ꯂꯝꯕꯤꯗꯨꯗꯕꯨ ꯀꯥꯔ ꯈꯥꯝꯖꯤꯜꯂꯒ ꯑꯗꯨꯝ ꯊꯝꯅꯤ ꯍꯥꯏꯅ ꯈꯜꯂꯒ ꯌꯨꯝ ꯁꯥꯔꯤꯕꯒꯤ ꯌꯨꯝꯁꯥꯔꯣꯟ ꯂꯩꯗꯅ, ꯁꯤꯒꯤ ꯃꯌꯥꯝꯁꯤꯡ ꯑꯁꯤ ꯑꯩꯈꯣꯏꯅ ꯃꯁꯤ ꯍꯧꯖꯤꯛ ꯋꯥꯈꯜꯁꯤ ꯈꯟꯒꯗꯧꯅꯤ ꯍꯥꯏꯕꯅꯤꯗ꯫ ꯑꯗꯨꯅ ꯀꯩꯗꯧꯗ, ꯀꯔꯤꯗꯕꯨ ꯍꯧꯖꯤꯛ ꯆꯤꯡꯗꯁꯨ ꯆꯠꯄ ꯌꯥꯗ꯭ꯔꯦ, ꯃꯣꯔꯦꯗꯁꯨ ꯆꯠꯄ ꯌꯥꯗ꯭ꯔꯦ, ꯀꯩꯅꯣꯗꯁꯨ ꯐꯥꯎ ꯌꯥꯗ꯭ꯔꯁꯤꯗꯕꯨ ꯒꯥꯔꯤ ꯑꯆꯧꯕ ꯀꯩꯗꯧꯅꯒꯦ ꯍꯥꯏꯅꯣ? ꯁꯥꯏꯀꯜꯅ ꯈ꯭ꯋꯥꯏ ꯐꯕ ꯃꯇꯝꯅꯦ ꯍꯧꯖꯤꯛꯇꯤ꯫ ꯁꯥꯏꯀꯜꯒꯤ ꯆꯠꯄ ꯌꯥꯕ ꯀꯩꯅꯣꯐꯥꯎ ꯂꯩꯁꯤꯜꯂꯛꯇ꯭ꯔꯀꯥꯟꯁꯤꯗ, ꯁꯤꯗ ꯀꯥꯔ ꯃꯌꯥꯝ ꯑꯃ ꯁ꯭ꯋꯥꯏꯁꯤꯗ ꯀꯤꯔꯤ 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 ꯏꯟꯅꯗꯅ ꯏꯕꯨ ꯏꯀꯥꯏꯗꯕ꯭ꯔꯥ ꯈꯪꯗꯦꯅꯦ꯫ ꯅꯠ ꯑꯃꯕꯨꯁꯨ ꯄꯨꯊꯣꯛꯄ ꯉꯝꯄꯣꯟꯇꯦ ꯑꯩꯈꯣꯏ ꯂꯩꯕꯥꯛꯁꯤꯗ꯫ ꯑꯗꯨꯗꯒꯤ ꯀꯩꯅꯣ ꯃꯤꯡꯁꯦꯜ ꯃꯆꯥ ꯑꯃ ꯄꯨꯊꯣꯛꯄ ꯉꯝꯄꯣꯟꯇꯦ꯫ ꯃꯥꯅ ꯀꯦꯅ ꯇꯣꯡꯉꯤꯕ ꯀꯥꯔꯗꯨꯒꯤ ꯄꯥꯔꯠ ꯃꯆꯥ ꯑꯃꯐꯥꯎꯗꯤ ꯁꯨꯡꯕ ꯉꯝꯗ꯭ꯔꯤꯕ ꯈꯨꯟꯅꯥꯏ ꯑꯃꯅꯦꯁꯦ, ꯁꯥꯕ ꯉꯝꯖꯗ꯭ꯔꯤꯕ ꯈꯨꯟꯅꯥꯏ ꯑꯃꯅꯦ ꯀꯥꯏꯁꯦ ꯈꯪꯗꯦꯕ꯫ ꯁꯥꯏꯀꯜꯅ ꯁꯠ ꯁꯠ ꯆꯠꯂ ꯍꯛꯆꯥꯡꯁꯨ ꯐꯔꯅꯤ, ꯇ꯭ꯔꯥꯐꯤꯛ ꯖꯥꯝꯁꯨ ꯊꯣꯛꯑꯔꯣꯏ꯫ ꯑꯗꯨꯒꯤ ꯀꯩꯅꯣ ꯃꯌꯥꯝꯗꯨ ꯌꯦꯡꯉꯀꯥꯟꯗ ꯃꯁꯤꯗꯩꯗ ꯉꯁꯥꯏꯒꯤ ꯐꯨꯠꯄꯥꯠꯀꯤ ꯀꯩꯅꯣꯁꯦ ꯍꯦꯟꯖꯜꯂꯒ ꯁꯦꯟ ꯇꯥꯅꯤ, ꯍꯦꯟꯅ ꯇꯥꯅꯤ ꯀꯥꯏꯅ ꯈꯜꯂꯤꯕ ꯈꯣꯡꯅ ꯆꯠꯄ ꯃꯌꯥꯝꯗꯣ, ꯃꯗꯨ ꯃꯌꯥꯝꯗꯣ ꯄꯤꯗꯕꯒꯥꯏꯁꯦ, ꯃꯁꯤ ꯇꯛꯊꯣꯛꯄꯁꯦ ꯇꯛꯊꯣꯛꯀꯗꯧꯅꯤ꯫ ꯇꯛꯊꯣꯛꯇ꯭ꯔꯤꯉꯩꯗ ꯍꯥꯟꯅ ꯂꯧꯊꯣꯛꯆꯕꯒꯤ ꯋꯥꯈꯜꯂꯣꯟꯁꯦ ꯆꯦꯜꯍꯟꯅꯤꯡꯉꯤ ꯃꯤꯌꯥꯝꯗꯀꯣ꯫ ꯃꯥꯅꯤ꯫ ꯆꯨꯝꯃꯤ꯫ ꯇꯛꯊꯣꯛꯇ꯭ꯔꯤꯉꯩꯗ JCB ꯍꯦꯛ ꯂꯥꯛꯇ꯭ꯔꯤꯉꯩ ꯌꯥꯗꯕꯗꯣ, ꯁꯤ ꯑꯃꯁꯨ ꯂꯩꯔꯤꯑꯕ꯫ ꯑꯗꯒꯤ ꯂꯥꯛꯇꯅꯕꯒꯁꯨ ꯃꯅꯨꯡꯗ ꯑꯆꯧ ꯑꯁꯥꯡ ꯑꯗꯨ ꯒꯣꯔꯃꯦꯟ ꯂꯩꯔꯝꯃꯒꯗꯤ ꯃꯥꯏ ꯃꯥꯏ MLA ꯃꯟꯇ꯭ꯔꯤ ꯇꯧꯔꯒ ꯈꯔ ꯈꯔꯁꯨ ꯊꯤꯡꯒꯗꯧꯅꯤ꯫ ꯍꯧꯖꯤꯛ ꯁꯔꯀꯥꯔꯁꯤ ꯂꯩꯕꯅꯤꯅ ꯈꯔ ꯈꯔꯁꯨ ꯎꯄꯥꯏ ꯂꯩꯇ꯭ꯔꯕ ꯀꯩꯅꯣ꯫ ꯃꯁꯤꯃꯗꯤ PR ꯂꯩꯉꯩꯁꯤꯗ ꯂꯣꯏꯁꯤꯜꯍꯧꯒꯗꯧꯅꯦꯅ ꯈꯜꯂꯤ ꯑꯩꯗꯤ, ꯅꯥꯈꯩ ꯁꯦꯡꯅꯀꯣ꯫ ꯍꯌꯦꯡ ꯒꯣꯔꯃꯦꯟ ꯂꯥꯛꯑꯗꯤ ꯃꯥꯏ ꯃꯥꯏ ꯑꯆꯧ ꯑꯁꯥꯡꯅ ꯑꯃꯨꯛ ꯀꯟꯅꯗꯅ ꯃꯇꯦꯛ ꯃꯇꯦꯛ ꯑꯃꯨꯛ ꯀꯩꯅꯣ ꯀꯟꯅ ꯂꯩꯈꯤꯅꯤ꯫ ꯑꯗꯨꯅ ꯑꯇꯩ ꯑꯇꯩꯗꯤ PR ꯂꯥꯛꯄꯁꯤ ꯑꯗꯨꯝ ꯑꯩꯈꯣꯏ ꯀꯥꯟꯅꯕꯗꯤ ꯐꯪꯗꯦꯀꯣ, ꯁꯥꯟꯇꯤ ꯀꯔꯤꯒꯤ꯫ ꯑꯗꯨꯒ ꯂꯝꯕꯤ ꯈꯔ ꯇꯛꯈꯥꯏꯕ ꯈꯣꯠꯈꯥꯏꯕꯁꯤꯗꯤ ꯈꯔ ꯇꯧꯍꯧꯔꯗꯧꯅꯦꯅ ꯈꯜꯂꯤ꯫ ꯁꯨꯃꯥꯏꯅ ꯁꯨꯝ ꯊꯝꯒꯦ꯫ ꯌꯥꯝ ꯅꯨꯡꯉꯥꯏꯖꯩ꯫